ꯍꯦꯜꯂꯣ ꯒꯥꯏꯁ, ꯃꯌꯥꯝ ꯁꯥꯏꯌꯦꯅ ꯍꯟꯗꯛ ꯈꯔꯅꯤꯁꯦ ꯏꯃꯨꯡꯗ ꯑꯗꯨꯝ ꯑꯣꯝ ꯂꯩꯔꯦ꯫ ꯀꯨꯏꯔꯦ ꯃꯄꯥꯟ ꯊꯣꯛꯇꯕ, ꯑꯗꯨꯅ ꯁꯤꯜꯆꯔ ꯇꯥꯎꯟ ꯃꯌꯥꯝꯗꯁꯨ ꯌꯦꯡꯍꯟꯕ ꯑꯣꯏꯅ ꯇꯥꯎꯟꯗ ꯉꯥꯏꯍꯥꯛ ꯊꯣꯛꯎꯒꯦ꯫ ꯃꯌꯥꯝ ꯁꯤꯜꯆꯔ ꯇꯥꯎꯟ ꯎꯗꯕ, ꯂꯝ ꯂꯥꯞꯅ ꯂꯩꯕ ꯃꯌꯥꯝꯁꯨ ꯑꯗꯨꯝ ꯌꯦꯡꯍꯜꯂꯛꯀꯦ꯫ ꯑꯗꯨꯒ ꯑꯩꯈꯣꯏꯁꯨ ꯀꯨꯏꯔꯦ ꯊꯣꯛꯇꯕ, ꯁꯥꯕꯁꯦ ꯏꯃꯨꯡꯗ ꯑꯗꯨꯝ ꯑꯣꯝ ꯂꯩꯔꯦ꯫ ꯑꯗꯨꯅ ꯊꯣꯛꯎꯒꯦ, ꯃꯇꯦꯛ ꯃꯇꯦꯛ ꯑꯗꯨꯝ ꯎꯠꯂꯛꯀꯦ꯫ ꯀꯩꯁꯨꯕꯨꯗꯤ ꯆꯥꯎꯕ ꯅꯠꯇꯦ, ꯌꯥꯝꯕ ꯅꯠꯇꯦ, ꯑꯗꯨꯁꯨ ꯑꯗꯨꯝ ꯌꯦꯡꯍꯜꯂꯛꯀꯦ꯫ ꯈꯔ ꯃꯄꯥꯟ ꯊꯣꯛꯎꯒꯦ꯫ ꯏꯃꯨꯡꯗ ꯑꯗꯨꯝ ꯐꯝꯖꯅ ꯂꯩꯅ ꯍꯪꯉꯣꯏ ꯄꯣꯔꯥꯕꯤ ꯑꯣꯟꯗꯧꯔꯦ꯫ ꯍꯨꯃꯥꯡ ꯁꯧꯔꯦ꯫ ꯊꯣꯛꯑꯁꯤ ꯃꯌꯥꯝꯗꯨꯗꯤ ꯑꯩꯈꯣꯏ ꯌꯦꯡꯍꯜꯂꯛꯀꯦ ꯁꯤꯜꯆꯔ ꯇꯥꯎꯟ ꯑꯩꯈꯣꯏꯒꯤ꯫ ꯑꯩ ꯀꯦꯃꯦꯔꯥꯃꯦꯟꯅꯤꯅ꯫ ꯀꯩꯅꯣ, ꯑꯩꯒꯤ ꯅꯦꯠ ꯂꯣꯏꯔꯕꯣ? ꯅꯪꯒꯤ ꯃꯩꯈꯨꯁꯤ ꯌꯦꯡꯉꯨ꯫ ꯃꯌꯥꯝ ꯅꯣꯡꯁꯨ ꯆꯨꯔꯤ ꯉꯁꯤꯒꯤ ꯋꯦꯗꯔꯁꯦ꯫ Wow, I like it. Bollywood vibes दे रहा है ना? ꯀꯩꯅꯣꯝꯇꯪ ꯄꯨꯊꯣꯛꯀꯦꯗ, ꯒꯥꯔꯤ ꯀꯥꯗꯧꯔꯦꯗ꯫ अच्छा वाला निकालो। ꯑꯆꯧꯕ ꯂꯣꯏ ꯄꯤꯔꯦ꯫ तो फिर निकालो ही नहीं, छोड़ो। ꯑꯩ ꯀꯩꯁꯨ ꯀꯥꯏꯗꯦ, ꯁꯤ ꯐꯩ, ꯀꯩꯁꯨ ꯀꯥꯏꯗꯦ꯫ ꯃꯆꯨꯁꯨ ꯐꯖꯩꯕꯨ꯫ So embarrassing, bro. ꯄꯦ꯫ ꯄꯦ ꯇꯨꯞꯄꯤ ꯍꯥꯏꯁꯦ ꯑꯩꯈꯣꯏ ꯒꯥꯔꯤ ꯐꯥꯔꯅꯤ, ꯒꯥꯔꯤ ꯐꯥꯔꯒ ꯑꯗꯨꯒꯗꯤ ꯑꯩꯈꯣꯏ ꯇꯥꯎꯟꯗ ꯌꯧꯔꯅꯤ꯫ ꯆꯣꯠꯇꯤ ꯆꯣꯠꯅꯤꯡꯉꯤ, ꯄꯦꯛꯀ ꯇꯨꯞꯅꯤꯡꯗꯕꯅꯤ꯫ भीगते ना मज़ा आएगा। ꯚꯤꯒꯤꯕ ꯅꯥꯔꯗꯤ꯫ क्या फ़र्क पड़ता है? ꯃꯣꯕꯥꯏꯜ ꯆꯣꯠꯀꯅꯤ, ꯕꯦꯒ ꯆꯣꯠꯀꯅꯤ, ꯑꯗꯨꯏ ꯋꯥꯇꯅꯤ꯫ ꯆꯣꯠꯄꯕꯨꯗꯤ ꯑꯣꯜ ꯁꯥꯕꯗꯤ ꯃꯌꯥꯝ, ꯉꯁꯤꯗꯤ ꯅꯨꯡꯉꯥꯏ꯫ ꯑꯩꯒꯤ ꯐꯦꯚꯣꯔꯥꯏꯠ ꯑꯥꯎꯠꯐꯤꯠ ꯑꯣꯜꯂꯕꯅꯤ꯫ ꯁꯤ ꯁ꯭ꯀꯔꯠꯁꯦ ꯑꯩꯈꯣꯏ ꯗꯣꯆꯥꯅ ꯄꯤꯔꯤꯅꯦ, and this is like now my favorite. ꯑꯩꯈꯣꯏ ꯗꯣꯆꯥꯅ ꯈ꯭ꯋꯥꯏꯗꯒꯤ ꯕꯦꯁꯅꯤ, ꯕꯦꯁ, ꯕꯦꯁ, ꯕꯦꯁ꯫ ꯃꯥꯏꯁꯦ ꯄꯥꯛꯃꯜꯂꯦ, ꯈꯔ ꯑꯦꯛꯁꯔꯁꯥꯏꯁ ꯇꯧꯗꯣꯏ ꯌꯥꯔꯣꯏꯗꯣꯔꯦ꯫ ꯃꯌꯥꯝ, ꯑꯩꯈꯣꯏ ꯍꯧꯖꯤꯛ ꯁꯤꯂꯣꯡꯄꯇꯤꯗ ꯀꯨꯝꯃꯅꯤ, ꯑꯗꯨꯗꯒꯤꯅꯤ ꯑꯩꯈꯣꯏ ꯈꯣꯡꯅ ꯆꯠꯄ ꯍꯧꯗꯣꯏꯗꯣ꯫ ꯃꯃꯥ ꯄꯦ ꯍꯣꯠꯅ ꯂꯩꯔꯦ, ꯑꯩꯅ ꯃꯥꯏ ꯍꯣꯠꯅꯈꯤꯒꯦ ꯀꯦꯃꯦꯔꯥꯗ꯫ ꯕꯥꯏ ꯕꯥꯏ꯫ ꯆꯞ ꯆꯥꯏ, ꯆꯞ ꯆꯥꯏ꯫ मम्मी, आगे जाओ। दिखाओ, दिखाओ। तो बोलो, अभी बोलो। ꯃꯌꯥꯝ ꯍꯧꯖꯤꯛ ꯇꯥꯎꯟ ꯆꯪꯈꯠꯂꯦ꯫ ꯇꯥꯎꯟ ꯆꯪꯉꯒ ꯃꯇꯦꯛ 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 ꯆꯪꯍꯜꯂꯛꯀꯦ꯫ ꯖꯨꯗꯤꯑꯣ, ꯐꯥꯔꯁ ꯄꯨꯔꯥꯅꯥ ꯖꯨꯗꯤꯑꯣꯗ ꯆꯠꯂꯅꯤ ꯍꯧꯖꯤꯛ, ꯍꯥꯏꯗꯤ ꯍꯥꯟꯅꯒꯤ ꯖꯨꯗꯤꯑꯣꯗ ꯍꯥꯟꯅ ꯆꯠꯂꯅꯤ꯫ ꯍꯜꯂꯛꯄꯗ ꯑꯅꯧꯕ ꯖꯨꯗꯤꯑꯣꯗ ꯑꯃꯨꯛ ꯆꯠꯂꯅꯤ꯫ ꯑꯗꯨꯗꯒꯤ ꯃꯣꯜ ꯈꯔ ꯄꯣꯠ ꯆꯩꯕꯨꯗꯤ ꯂꯩꯔꯣꯏ, ꯑꯗꯨꯝ ꯃꯌꯥꯝꯅ ꯆꯦꯜꯂꯛꯇꯣꯏꯅꯤ꯫ ꯄꯣꯠ ꯂꯩꯒꯗꯕ꯫ ꯊꯣꯛꯅꯤꯡꯗꯕꯕꯨꯗꯤ ꯅꯠꯇꯦꯗ, ꯉꯁꯤꯁꯦ ꯃꯌꯥꯝꯗ ꯑꯗꯨꯝ ꯌꯦꯡꯍꯜꯂꯛꯀꯦ꯫ ꯁꯤꯁꯤꯅ ꯑꯩꯈꯣꯏꯒꯤ ꯕꯤꯒ ꯕꯖꯥꯔ꯫ ꯕꯤꯒ ꯕꯖꯥꯔ, ꯑꯗꯨꯗꯒꯤ ꯁ꯭ꯃꯥꯔꯠ, ꯍꯧꯖꯤꯛ ꯕꯤꯁꯥꯜꯗ ꯆꯪꯒꯅꯤ ꯑꯩꯈꯣꯏ꯫ ꯃꯅꯨꯡ ꯆꯪꯉꯒ ꯌꯦꯡꯍꯜꯂꯛꯀꯦ꯫ ꯐ꯭ꯂꯣꯔ ꯈꯨꯗꯤꯡꯒꯤ ꯄꯨꯝꯅꯃꯛ ꯀꯥꯔ ꯌꯦꯡꯍꯜꯂꯛꯀꯦ꯫ ꯀꯩꯀꯩ ꯐꯪꯉꯤ ꯐꯪꯗꯦ꯫ ꯃꯌꯥꯝ ꯄꯦꯗꯤ ꯄꯣꯔꯦ꯫ ꯄꯦꯗꯤ ꯊꯅꯝꯗꯕ ꯖꯥꯠꯅꯦ ꯄꯣꯔꯦ꯫ ꯗꯣꯜ ꯍꯥꯎꯁ ꯃꯌꯥꯝ꯫ ꯑꯩ ꯄꯤꯛꯏꯉꯩꯗ ꯃꯌꯥꯝ ꯁꯥꯟꯅꯔꯤꯁꯦ꯫ ꯗꯣꯜ ꯍꯥꯎꯁ ꯂꯩꯔꯦ꯫ ꯗꯣꯜ, ꯇꯣꯏꯁ ꯉꯥꯛꯇꯅꯤ ꯁꯤꯁꯦ꯫ ꯇꯣꯏꯁꯀꯤ ꯇꯣꯏꯁ ꯉꯥꯛꯇꯅꯤ꯫ ꯁꯣꯝꯗꯁꯨ ꯂꯩ꯫ ꯑꯩꯉꯣꯟꯗ ꯁꯤꯒ ꯒꯤꯐ ꯐꯪꯉꯅꯤ, ꯋꯥꯎ꯫ ꯁꯣꯝꯗꯁꯨ ꯇꯦꯗꯤ ꯕꯤꯌꯔ ꯄꯤꯛ ꯊꯜꯂꯦ꯫ ꯑꯆꯧꯕ ꯇꯦꯗꯤ ꯕꯤꯌꯔ ꯄꯥꯝꯃꯦ ꯍꯥꯏꯔꯣ? ꯌꯦꯁ꯫ ꯃꯣꯟ ꯁꯦꯒꯥꯏꯕꯅ, ꯃꯣꯟ ꯁꯦꯒꯥꯏꯕꯅ ꯁꯥꯎ꯫ ꯈꯤꯇꯪ ꯉꯥꯟꯅꯁꯦ꯫ ꯑꯁꯤꯗꯤ ꯑꯉꯥꯡꯒꯤ, ꯑꯉꯥꯡ ꯀꯌꯥꯝ ꯃꯦꯒꯤ ꯎꯒꯤ ꯆꯥꯕꯒꯤ ꯅꯨꯡꯉꯥꯏꯅꯤ꯫ ꯁꯤꯗꯤ ꯑꯩꯒꯤ ꯇꯥꯏꯞꯀꯤ ꯄꯣꯠꯅꯤ꯫ ꯑꯁꯣꯝꯗ ꯂꯩ ꯃꯌꯥꯝ ꯂꯩꯔꯦ꯫ ꯖꯂꯤ, ꯂꯩ ꯃꯌꯥꯝ ꯂꯩꯔꯦ꯫ ꯁ꯭ꯅꯦꯛꯁ ꯑꯗ꯫ ꯀꯥꯞꯄ ꯌꯥꯕ꯭ꯔꯥ ꯌꯥꯗꯕ꯭ꯔꯥ ꯈꯪꯗꯦꯗ꯫ ꯑꯁ, ꯃꯋꯥ ꯂꯧꯗꯦ꯫ ꯕꯥꯔꯕꯤ ꯀꯔꯤ ꯀꯔꯤ ꯇꯣꯏꯁ, ꯇꯣꯏꯁ ꯉꯥꯛꯇꯅꯤ꯫ ꯑꯁꯤꯅ ꯗ꯭ꯔꯦꯁꯀꯤ, ꯑꯉꯥꯡꯁꯤꯡꯒꯤ ꯗ꯭ꯔꯦꯁꯅꯤ ꯑꯁꯣꯝꯗ ꯂꯩꯔꯦ꯫ ꯁꯤꯗ ꯆꯥꯛ ꯊꯣꯡꯕꯤ ꯂꯩꯔꯦ ꯃꯌꯥꯝ꯫ ꯑꯩ ꯑꯗꯨꯝ ꯁꯥꯟꯅꯅꯤꯡꯉꯦ ꯇꯧꯔꯤꯁꯦ꯫ ꯑꯩ ꯑꯗꯨꯝ ꯁꯥꯟꯅꯅꯤꯡꯉꯦꯍꯦ, ꯑꯉꯥꯡ ꯑꯣꯏꯅꯤꯡꯉꯦ꯫ ꯕꯣꯂꯣ, ꯁꯣꯔꯣ꯫ ꯃꯌꯥꯝ ꯊꯣꯛꯂꯛꯑꯦ ꯑꯩꯈꯣꯏ ꯍꯧꯖꯤꯛ ꯕꯤꯁꯥꯜꯗꯒꯤ꯫ ꯍꯧꯖꯤꯛ ꯑꯃꯨꯛ ꯖꯨꯗꯤꯑꯣ ꯆꯠꯂꯅꯤ꯫ ꯑꯥꯗ ꯑꯃꯨꯛ ꯆꯠꯂꯒ ꯀꯩꯀꯩ ꯎꯠꯂꯛꯀꯦ꯫ ꯃꯌꯥꯝ ꯍꯥꯏꯔꯣ? ꯃꯦꯇ꯭ꯔꯣ ꯕꯖꯥꯔꯁꯤꯒ ꯂꯩꯔꯦ꯫ ꯆꯪꯗꯤ ꯆꯪꯉꯔꯣꯏ, ꯃꯔꯝꯗꯤ ꯄꯣꯠ ꯂꯩꯔꯣꯏꯗꯕꯅꯤꯅ ꯃꯇꯝ ꯃꯥꯡꯍꯟ ꯀꯥꯟꯅꯗꯦ꯫ ꯑꯩꯈꯣꯏ ꯖꯨꯗꯤꯑꯣꯗ ꯑꯣꯏꯗꯤ ꯆꯪꯉꯨꯅꯤ, ꯃꯦꯇ꯭ꯔꯣꯁꯤꯗꯤ ꯆꯪꯉꯔꯣꯏꯒꯦ꯫ ꯑꯗꯨ ꯃꯌꯥꯝ ꯁꯤ ꯀꯩꯅꯣ ꯍꯥꯏꯁꯦ? ꯐꯥꯎꯟꯗꯦꯁꯟ꯫ ꯖꯨꯂꯤꯒꯤ ꯋꯥꯏꯠ꯫ ꯀꯃꯥꯏ ꯊꯝꯃꯒ ꯀꯥꯞꯇꯣꯔꯤ? ꯀꯃꯥꯏ ꯀꯥꯞꯇꯣꯔꯤ? ꯃꯌꯥꯝꯁꯤꯒ ꯂꯩꯔꯦ ꯁꯤꯂꯣꯡꯄꯇꯤ ꯍꯥꯏꯁꯦ꯫ ꯑꯁꯤꯒ ꯕꯔꯒꯔꯗꯒꯤ, ꯃꯣꯃꯣꯗꯒꯤ ꯂꯣꯏ ꯑꯆꯥꯄꯣꯠ ꯐꯪꯉꯤ꯫ ꯑꯗꯣ ꯁ꯭ꯋꯥꯏꯗꯅꯦꯕ ꯑꯩꯅ ꯖꯨꯗꯤꯑꯣ ꯑꯅꯧꯕ, ꯅ꯭ꯌꯨ ꯖꯨꯗꯤꯑꯣ ꯍꯥꯏꯗꯣ, ꯑꯗꯣ ꯆꯪꯉꯔꯣꯏ꯫ ꯆꯪꯉꯔꯣꯏ ꯍꯥꯏꯗꯤ ꯅꯣꯡꯁꯨ ꯂꯥꯛꯏ, ꯑꯗꯨꯒꯗꯤ ꯖꯨꯗꯤꯑꯣ ꯑꯃꯠꯇ ꯁꯦꯝꯅꯤꯅ ꯆꯪꯉꯔꯣꯏ꯫ ꯌꯦꯡꯉ ꯀꯥꯟꯅꯗꯦ ꯃꯌꯥꯝ꯫ ꯂꯣꯇꯁ ꯂꯩ ꯁ꯭ꯋꯥꯏꯐꯥꯎꯗꯤ ꯆꯪꯉꯣꯏ ꯑꯩꯅ꯫ ꯑꯁ, ꯑꯣꯟ ꯇꯧꯔꯕꯣ ꯚꯤꯗꯤꯑꯣ? ꯇꯧꯔꯦ꯫ ꯁꯦ, ꯅꯍꯥꯟꯃꯨꯛ ꯁꯤ ꯚꯤꯗꯤꯑꯣ ꯂꯧꯈ꯭ꯔꯕꯅꯤ꯫ ꯔꯥꯃꯀ꯭ꯔꯤꯁꯅ ꯃꯤꯁꯟꯒꯤ ꯃꯟꯗꯤꯔꯁꯤꯗꯤ꯫ ꯆꯪꯉꯨꯁꯤ ꯂꯥꯛ, ꯈꯔ ꯆꯪꯉ ꯌꯦꯡꯍꯜꯂꯨꯁꯤ ꯂꯥꯛ꯫ ꯑꯣ, ꯂꯥꯡꯉꯤ, ꯉꯝꯃꯣꯏ ꯆꯪꯕꯀꯣ꯫ ꯈꯤꯇꯪ ꯆꯪꯉꯨꯁꯤ, ꯑꯗꯨ ꯀꯩꯅꯣ ꯂꯩꯁꯤꯕꯣ꯫ ꯁꯤꯅ ꯀꯣꯂꯦꯖꯦꯠ ꯁ꯭ꯀꯨꯜ ꯂꯩꯔꯦ, ꯑꯣꯟ ꯂꯦꯐꯇ ꯅꯠꯇ꯭ꯔꯣ ꯀꯦꯃꯦꯔꯥ? ꯀꯣꯂꯦꯖꯦꯠ ꯁ꯭ꯀꯨꯜ ꯂꯩꯔꯦ ꯃꯌꯥꯝꯁꯤꯅ꯫ ꯃꯌꯥꯝ ꯌꯧꯔꯦ, ꯑꯩꯈꯣꯏ ꯒꯂꯤ ꯌꯧꯔꯦ, ꯂꯣꯏꯁꯤꯜꯂꯒꯦ ꯉꯁꯤꯒꯤ ꯑꯣꯏꯅ ꯃꯇꯥꯡꯁꯤꯒ꯫ ꯃꯊꯪꯗ ꯑꯃꯨꯛ ꯊꯦꯡꯅꯔꯁꯤ꯫ ꯅꯣꯡ ꯂꯥꯛꯏꯗꯨꯅ ꯄꯞ ꯆꯦꯜꯂꯦ ꯑꯩꯈꯣꯏ, ꯌꯥꯝ ꯆꯪꯉꯛꯇ꯭ꯔꯦ ꯃꯐꯝꯁꯦ꯫ ꯂꯥꯎ, ꯆꯪꯉꯁꯤ ꯂꯥꯎ꯫ ꯃꯌꯥꯝ, ꯁꯤꯁꯤꯅ ꯑꯩꯈꯣꯏꯒꯤ ꯒꯂꯤ꯫ ꯑꯩꯈꯣꯏ ꯇꯥꯎꯟꯒ ꯀꯥꯞꯄꯛꯄ ꯇꯜꯂꯦ, ꯑꯣꯂꯥꯡꯕꯁꯤꯒ ꯆꯠꯄ ꯉꯝꯗ꯭ꯔꯦ꯫ मैं thank you बोल दिया, बाद में नेक्स्ट वीडियो में मिजो लैंग्वेज से बोल देना।